ꯄꯤꯛꯈ꯭ꯔꯕ ꯐꯦꯃꯤꯂꯤ ꯑꯃꯗ ꯃꯃꯥꯒ ꯃꯄꯥꯒ ꯏꯃꯨꯡ ꯃꯅꯨꯡ ꯈꯠꯅꯕ ꯐꯥꯎꯗ ꯑꯄꯤꯛꯄ ꯑꯉꯥꯡꯒꯤ ꯃꯃꯤꯠꯇ ꯎꯍꯟꯒꯅꯨꯅ ꯍꯥꯏꯅꯗꯅ ꯂꯩꯔꯤꯕꯁꯤꯗ, ꯑꯩꯈꯣꯏꯒꯤꯗꯤ ꯁꯤ ꯅꯍꯥ ꯃꯌꯥꯝ ꯍꯧꯒꯠꯂꯛꯏꯕ ꯁꯥꯇ꯭ꯔ ꯁꯥꯇ꯭ꯔꯤ, ꯌꯨꯠꯁꯤꯡꯁꯤꯒꯤ ꯃꯃꯥꯡꯁꯤꯗ ꯇꯧꯔꯣꯏꯗꯕ ꯊꯕꯛ, ꯍꯥꯠꯂꯣꯏꯗꯕ ꯃꯤꯍꯥꯠ, ꯅꯨꯄꯤꯗ ꯆꯠꯂꯣꯏꯗꯕ ꯂꯝꯆꯠ, ꯁꯤꯒꯤ ꯐꯤꯕꯝꯁꯤ ꯌꯧꯔꯁꯤꯐꯥꯎꯗ ꯑꯩꯈꯣꯏꯒꯤ ꯂꯨꯆꯤꯡꯕꯁꯤꯡ ꯀꯩꯗꯧ ꯂꯩꯒꯦ ꯁꯤꯅꯤ꯫ ꯌꯣꯡꯅ ꯇꯟ ꯌꯦꯟꯕ ꯍꯥꯏꯗꯨꯅꯦꯕ, ꯁꯦꯡꯅ ꯍꯥꯏꯔꯕꯗ, ꯑꯉꯥꯡ ꯑꯣꯏꯔꯤꯉꯩꯗ ꯑꯩꯈꯣꯏꯅ ꯇꯝꯃꯛꯄꯗꯣ꯫ ꯌꯣꯡꯅ ꯇꯟ ꯌꯦꯟꯕ, ꯐꯂꯥ ꯑꯃ ꯄꯥꯏꯔꯒ, ꯌꯣꯡꯅ ꯃꯌꯥꯏꯗ ꯂꯦꯞꯄꯒ ꯅꯥꯀꯟꯗ ꯍꯧꯗꯣꯡ ꯑꯅꯤ ꯐꯝꯍꯜꯂꯒ ꯐꯂꯥꯗꯣ ꯁꯣꯝꯗ ꯑꯃꯨꯛ ꯍꯥꯞꯄ, ꯁꯣꯝꯗ ꯑꯃꯨꯛ ꯍꯥꯞꯄ ꯇꯧꯔꯒ ꯁꯥꯟꯅꯕꯗꯣ꯫ ꯌꯣꯡꯅ ꯇꯟ ꯌꯦꯟꯕꯅꯦꯕ ꯍꯧꯖꯤꯛ ꯑꯩꯈꯣꯏ ꯂꯩꯕꯥꯛꯁꯤꯗ, ꯑꯩꯈꯣꯏꯒꯤ ꯏꯔꯝꯁꯤꯗ ꯇꯧꯔꯤꯁꯦ꯫ ꯌꯣꯡꯅ ꯇꯟ ꯌꯦꯟ ꯁꯥꯟꯅꯔꯤꯅꯦꯕ, ꯑꯩꯈꯣꯏꯅ ꯁꯨꯝ ꯌꯦꯡꯉꯤꯅꯦꯕ, ꯁꯣꯝꯅ ꯑꯃꯨꯛ ꯍꯦꯟ, ꯁꯣꯝꯅ ꯍꯦꯟ ꯇꯧꯕꯗꯣ꯫ ꯑꯗꯨꯅꯤ ꯇꯧꯔꯤꯁꯦ꯫ ꯂꯥꯏꯔꯤꯛ ꯍꯩꯕꯣꯏ ꯍꯩꯇꯕꯣꯏ ꯂꯨꯆꯤꯡꯕ ꯑꯣꯏꯊꯣꯛꯈ꯭ꯔꯦ꯫ ꯄꯣꯂꯤꯇꯤꯁꯤꯌꯥꯟ ꯑꯣꯏꯕ ꯃꯇꯝꯗ ꯀ꯭ꯋꯥꯂꯤꯐꯤꯀꯦꯁꯟ ꯂꯩꯇꯦ꯫ MBBS ꯑꯃ ꯇꯝꯒꯦ ꯍꯥꯏ ꯇꯥꯔꯗꯤ ꯃꯥꯒꯤ MBBSꯁꯤ ꯁꯥꯏꯟꯁ ꯁ꯭ꯇ꯭ꯔꯤꯝ, ꯃꯥꯒꯤ ꯁꯥꯏꯟꯁ ꯑꯣꯏꯕ, ꯃꯥꯒꯤ ꯁꯕꯖꯦꯛ ꯁꯤ ꯂꯧꯕ ꯍꯥꯏꯅ ꯂꯩꯕ, ꯑꯗꯨꯃꯥꯏꯅ ꯅꯠꯇꯦꯕ ꯔꯥꯖꯅꯤꯇꯤ ꯇꯧꯔꯤꯕꯁꯤꯡꯁꯤꯗꯤ꯫ ꯄꯣꯂꯤꯇꯤꯁꯤꯌꯥꯟ ꯑꯣꯏꯒꯦ ꯍꯥꯏ ꯇꯥꯔꯒꯗꯤ ꯃꯥ ꯁꯕꯖꯦꯛꯁꯤ ꯄꯥꯁ ꯇꯧꯒꯗꯕꯅꯤ, ꯁꯣꯁꯤꯌꯦꯜ ꯁꯥꯏꯟꯁꯇ ꯁꯤ ꯈꯪꯒꯗꯕꯅꯤ, ꯁꯣꯁꯤꯌꯣꯂꯣꯖꯤꯗ ꯃꯥꯒꯤ ꯗꯤꯒ꯭ꯔꯤꯁꯤꯐꯥꯎ ꯂꯩꯒꯗꯕꯅꯤ ꯍꯥꯏꯕ ꯂꯩꯇꯦꯕ꯫ ꯀ꯭ꯂꯥꯁ 8 ꯄꯥꯁ ꯇꯧꯗꯕ ꯑꯃꯁꯨ ꯑꯗꯨꯝ ꯂꯦꯞꯄ ꯌꯥꯏꯑꯕ, ꯚꯣꯠ ꯂꯦꯞꯄ ꯍꯥꯏꯁꯤꯗꯤ꯫ ꯑꯗꯨꯅ ꯃꯔꯝ ꯑꯣꯏꯔꯀꯥꯟꯗ ꯀꯣꯟꯁꯇꯤꯇ꯭ꯌꯨꯁꯟ ꯑꯗꯨꯒ ꯂꯣ ꯍꯥꯏꯕꯁꯦ ꯈꯪꯍꯧꯗ꯭ꯔꯦꯕ ꯃꯣꯏꯗ꯫ ꯈꯪꯗꯕꯅ ꯃꯔꯝ ꯑꯣꯏꯔꯀꯥꯟꯗ ꯑꯩꯒꯤ ꯏꯔꯝꯗꯝ ꯁꯤꯗꯩꯁꯤꯗ ꯇꯧꯔꯣꯏꯗꯕ ꯊꯕꯛ, ꯊꯣꯛꯑꯣꯏꯗꯕ ꯊꯧꯗꯣꯛ, ꯌꯦꯡꯍꯩꯗꯕ ꯊꯕꯛ, ꯃꯤꯠꯇ ꯄꯤ ꯇꯥꯒꯗꯕ, ꯊꯃꯣꯏ ꯀꯥꯏꯒꯗꯕ ꯊꯕꯛꯁꯦ ꯂꯤꯁꯤꯡ ꯂꯤꯁꯤꯡ ꯊꯣꯛꯂꯛꯑꯐꯥꯎꯗ ꯉꯁꯤ ꯀꯔꯤꯒꯤ ꯌꯥꯝꯅ ꯑꯊꯨꯕꯗ ꯀꯔꯤꯒꯤ ꯑꯦꯛꯁꯟ ꯂꯧꯈꯠꯄ ꯉꯝꯗꯕꯅꯣ ꯁꯤꯅꯤ ꯑꯩꯈꯣꯏꯅ ꯈꯪꯅꯤꯡꯉꯤꯁꯦ꯫ ꯈꯨꯠꯂꯥꯏ ꯑꯣꯏꯅ ꯁꯤꯖꯤꯟꯅꯔꯒ ꯊꯥꯗꯣꯔꯛꯏꯕꯁꯤꯡꯁꯤꯅ ꯍꯥꯠꯄꯁꯤ ꯀꯅꯥ ꯇꯥꯔꯒꯦꯠ ꯇꯧꯕꯅꯣ? ꯑꯩꯈꯣꯏꯒꯤ ꯅꯍꯥꯁꯤꯡꯗ ꯇꯧꯋꯦꯕ꯫ ꯃꯌꯥꯝ ꯁꯨꯝ ꯌꯦꯡꯕꯤꯌꯣꯕ꯫ ꯍꯅꯨꯕ ꯆꯠꯄ ꯉꯝꯗꯕ ꯆꯍꯤ 80 ꯁꯨꯕ ꯍꯥꯠꯇꯦꯕ꯫ ꯐꯃꯨꯡꯗ ꯇꯥꯔꯒ ꯂꯩꯕ ꯕꯨꯙꯤ ꯂꯧꯁꯤꯡ ꯃꯥꯡꯉꯕ ꯑꯍꯜ ꯑꯝꯇ ꯄꯨꯊꯣꯛꯑ ꯍꯥꯠꯇꯦꯕ꯫ ꯃꯩꯇꯩꯁꯤꯡꯒꯤ ꯍꯥꯠꯂꯤꯕ ꯃꯌꯥꯝ ꯅꯍꯥ ꯉꯥꯛꯇꯅꯤ꯫ ꯇꯨꯡꯒꯤ ꯌꯨꯝꯕꯤꯔꯦꯜ ꯑꯣꯏꯔꯛꯀꯗꯕ ꯃꯌꯥꯝ꯫ ꯉꯔꯥꯡ ꯅꯍꯥꯟ ꯁꯤꯔꯤꯗꯨ ꯅꯍꯥ ꯉꯥꯛꯇꯅꯤ꯫ ꯃꯈꯣꯏꯅ ꯇꯨꯡꯒꯤ ꯖꯦꯅꯦꯔꯦꯁꯟꯁꯤꯒꯤꯗꯃꯛꯇ ꯃꯣꯏꯅ ꯂꯦꯞꯄꯛꯀꯗꯕ ꯄꯤꯂꯔꯁꯦ ꯃꯈꯣꯡ ꯊꯦꯡꯅ ꯊꯦꯡꯅ ꯇꯥꯔꯒꯦꯠ ꯑꯃꯒ ꯌꯥꯎꯅ ꯇꯧꯔꯕ꯭ꯔꯥ ꯍꯥꯏꯕꯁꯤꯅꯦꯕ ꯑꯩꯈꯣꯏꯅ ꯆꯤꯡꯅꯔꯤꯁꯦ꯫ ꯑꯣꯏꯁꯨ ꯑꯣꯏꯗꯣꯏꯅꯤ꯫ ꯉꯁꯥꯏ ꯑꯩꯈꯣꯏ ꯀꯀꯥꯅ ꯍꯥꯏꯕꯤꯈꯤꯕꯗꯣ, ꯀꯥꯏꯗꯅ ꯂꯩꯔꯕ ꯃꯤꯡꯁꯦꯜꯒꯨꯝꯕꯅꯤ, ꯐ꯭ꯔꯦꯝ ꯈꯛ ꯆꯟꯕꯒꯤ ꯋꯥꯅꯤ ꯍꯥꯏꯕꯅꯤ꯫ ꯌꯥꯝ ꯆꯨꯝꯕ ꯋꯥꯅꯤ ꯀꯀꯥꯅ ꯍꯥꯏꯕꯤꯔꯤꯗꯣ꯫ ꯂꯣꯏꯅꯅ ꯀꯥꯏꯔꯕ ꯃꯤꯡꯁꯦꯜꯁꯤ ꯀꯗꯥꯏꯗꯒꯤ ꯀꯥꯏꯔꯛꯄꯅꯣ, ꯀꯃꯥꯏꯅ ꯀꯥꯏꯔꯛꯄꯅꯣ ꯍꯥꯏꯕꯁꯤꯁꯨ ꯑꯩꯈꯣꯏ ꯂꯩꯔꯤꯕ ꯑꯩꯈꯣꯏꯒꯤ CSOꯁꯤꯡ, ꯃꯤꯌꯥꯝ, ꯑꯗꯨꯒ ꯂꯨꯆꯤꯡꯕꯁꯤꯡꯅꯁꯨ ꯃꯁꯤ ꯈꯪꯒꯗꯕꯅꯤ꯫ ꯍꯧꯖꯤꯛ ꯃꯅꯤꯄꯨꯔꯒꯤ ꯑꯣꯏꯔꯤꯕ ꯏꯁꯤꯡ ꯅꯨꯡꯁꯤꯠꯀꯤ ꯐꯤꯕꯝ, ꯑꯗꯨꯒ ꯍꯤꯡꯉꯤꯕ ꯃꯤꯑꯣꯏꯕꯒꯤ ꯄꯨꯟꯁꯤꯒꯤ ꯃꯍꯤꯡꯁꯤ, ꯂꯩꯉꯥꯛꯂꯣꯟꯁꯤ ꯁꯥꯊꯤꯅ ꯁꯣꯏꯔꯦ, ꯑꯗꯨꯒ ꯌꯥꯝꯅ ꯐꯤꯕꯝ ꯆꯥꯗꯕ ꯑꯃꯗ ꯂꯩ ꯍꯥꯏꯕꯁꯤ ꯑꯩꯅ ꯉꯁꯤ ꯃꯌꯥꯝꯗ ꯍꯜꯂ ꯍꯥꯏꯗ꯭ꯔꯒꯁꯨ ꯃꯌꯥꯝꯅ ꯎꯔꯕ, ꯇꯥꯔꯕ, ꯑꯗꯨꯒ ꯃꯤꯠꯃꯥꯡꯗ ꯊꯣꯛꯑꯕ ꯉꯥꯛꯇ ꯑꯣꯏꯕꯅꯤꯅ, ꯑꯩꯈꯣꯏꯅ ꯊꯃꯣꯏꯗ ꯄꯦꯟꯗꯕꯒꯤ, ꯑꯩꯈꯣꯏꯅ ꯁꯥꯎꯕꯒꯤ, ꯑꯣꯏꯍꯟꯅꯤꯡꯗꯕꯒꯤ, ꯍꯥꯟꯅ ꯑꯣꯏꯔꯝꯕ ꯏꯪ ꯇꯞꯄ, ꯑꯗꯨꯒ ꯌꯥꯝꯅ ꯅꯨꯡꯁꯤ ꯆꯥꯟꯅꯅ ꯂꯩꯔꯝꯕ ꯐꯤꯕꯝꯗꯨ ꯑꯣꯏꯍꯟꯅꯤꯡꯕꯒꯤ ꯑꯩꯈꯣꯏꯗ ꯊꯃꯣꯏꯗ ꯄꯦꯟꯗꯕꯗꯤ ꯍꯧꯖꯤꯛꯁꯨ ꯐꯥꯎꯏ꯫ ꯃꯔꯨꯑꯣꯏꯅ ꯑꯄꯨꯟꯕꯒꯤ ꯁꯛꯇꯝ ꯀꯥꯏꯕ ꯍꯥꯏꯕꯁꯤꯗ ꯀꯥꯏꯔꯛꯄꯒꯤ ꯃꯔꯝꯁꯤ ꯀꯔꯤꯗꯒꯤ ꯀꯥꯏꯔꯛꯄꯅꯣ ꯍꯥꯏꯕ ꯀꯥꯟꯗ, ꯂꯝꯗꯝꯁꯤꯗ ꯑꯩꯒꯤ ꯏꯃꯥ ꯂꯩꯕꯥꯛꯇ ꯈꯨꯟꯗꯥꯃꯤꯟꯅꯔꯤꯕꯁꯤ ꯑꯩꯈꯣꯏ ꯀꯥꯡꯂꯨꯞ ꯃꯩꯇꯩ, ꯃꯩꯇꯩ ꯄꯥꯉꯜ, ꯇꯥꯡꯈꯨꯜ, ꯑꯗꯒꯤ ꯑꯇꯣꯞꯄ ꯃꯈꯜ ꯑꯩꯈꯣꯏꯒꯤ ꯃꯆꯥ ꯃꯆꯥ, ꯑꯗꯩ ꯈꯔ ꯆꯥꯎꯕ ꯃꯦꯖꯣꯔꯤꯇꯤ ꯒ꯭ꯔꯨꯞ, ꯑꯗꯒꯤ ꯃꯩꯇꯩ ꯂꯩꯔꯦ꯫ ꯍꯥꯏꯔꯤꯕ ꯂꯨꯞꯁꯤꯡꯁꯤꯒꯤ ꯃꯔꯛꯇ ꯂꯩꯅꯔꯝꯕ ꯃꯔꯤꯁꯤꯗꯒꯤ ꯌꯥꯝꯅ ꯑꯉꯛꯄ, ꯑꯃꯨꯛꯇꯁꯨ ꯑꯩꯈꯣꯏꯅ ꯊꯣꯛꯂꯛꯀꯅꯤ ꯊꯥꯖꯗꯕ ꯃꯑꯣꯡꯗ ꯃꯦ 3ꯗꯒꯤ ꯍꯧꯈ꯭ꯔꯦ꯫ ꯃꯃꯥꯡꯗ ꯊꯣꯛꯈꯤꯔꯒꯁꯨ ꯑꯁꯨꯃꯥꯏꯅꯃꯛꯇꯤ ꯇꯧꯈꯤꯗꯕ꯭ꯔꯥ ꯍꯥꯏꯅ ꯈꯜꯂꯤ, ꯍꯧꯖꯤꯛ ꯍꯧꯖꯤꯛ ꯑꯣꯏꯔꯤꯕ ꯐꯤꯕꯝꯁꯦ꯫ ꯑꯩꯈꯣꯏꯒꯤ ꯂꯩꯕꯥꯛꯁꯤ ꯏꯪ ꯇꯞꯅ ꯂꯩꯕ, ꯑꯗꯨꯒ ꯃꯔꯥ ꯆꯦꯠꯄ, ꯑꯃꯒ ꯑꯃꯒ ꯅꯨꯡꯁꯤꯅꯍꯟꯕ, ꯌꯥꯝꯅ ꯋꯥꯠꯇ ꯄꯥꯗꯕ, ꯑꯗꯨꯒ ꯄꯨꯛꯅꯤꯡ ꯂꯩꯇꯥꯅ ꯂꯩꯕ ꯍꯥꯏꯕꯁꯤ ꯀꯅꯥꯒꯤ ꯃꯈꯨꯠꯇ ꯂꯩꯒꯦ ꯍꯥꯏꯕ ꯀꯥꯟꯗ, ꯑꯩꯒꯤ ꯂꯩꯉꯥꯛꯂꯤꯕꯁꯤꯡꯒꯤ ꯃꯈꯨꯠꯇ ꯂꯩ, ꯑꯗꯨꯒ ꯑꯩꯒꯤ ꯃꯤꯌꯥꯝꯗ ꯂꯩ꯫ ꯑꯗꯨꯅ ꯑꯩꯒꯤ ꯂꯩꯉꯥꯛꯄꯁꯤꯡꯁꯤꯅ ꯃꯊꯣꯡ ꯆꯥꯔꯛꯇ꯭ꯔꯀꯥꯟꯗꯅꯦꯕ ꯑꯩꯒꯤ ꯃꯤꯌꯥꯝ ꯋꯥꯔꯤꯁꯤ꯫ ꯑꯩꯒꯤ ꯂꯩꯉꯥꯛꯄꯁꯤꯡꯁꯤꯅ ꯑꯩꯈꯣꯏꯅ ꯃꯤꯍꯨꯠ ꯑꯣꯏꯅ ꯃꯤꯌꯥꯝꯒꯤꯗꯃꯛꯇ, ꯄ꯭ꯔꯖꯥ ꯃꯤꯌꯥꯝꯒꯤꯗꯃꯛꯇ ꯁꯦꯕꯥ ꯐꯪꯍꯟꯕꯤꯌꯨ, ꯏꯃꯥ ꯂꯩꯕꯥꯛ ꯀꯟꯅꯕꯒꯤꯗꯃꯛꯇ ꯑꯩꯈꯣꯏꯕꯨ ꯊꯧꯗꯥꯕꯤꯌꯨ, ꯑꯩꯈꯣꯏꯕꯨ ꯂꯨꯆꯤꯡꯕ ꯑꯣꯏꯅ ꯊꯥꯕꯤꯌꯨ, ꯑꯩꯈꯣꯏꯕꯨ ꯃꯤꯍꯨꯠ ꯑꯣꯏꯅ ꯏꯔꯝꯗꯝꯁꯤꯒꯤꯗꯃꯛꯇ ꯊꯥꯕꯤꯌꯨ ꯍꯥꯏꯅ ꯊꯥꯈ꯭ꯔꯀꯥꯟꯗ, ꯃꯤꯍꯨꯠꯅꯤ ꯍꯥꯏꯅ ꯑꯩꯈꯣꯏꯅ ꯊꯥꯈ꯭ꯔꯕ ꯃꯇꯝꯗ, ꯀꯔꯤꯒꯤ ꯍꯧꯖꯤꯛꯅ ꯃꯤꯍꯨꯠꯅꯤ ꯍꯥꯏꯅ ꯆꯣꯡꯊꯣꯛꯑꯒ ꯑꯩꯒꯤ ꯏꯃꯥ ꯂꯩꯕꯥꯛꯁꯤꯅ ꯈꯧꯔꯤ ꯌꯧꯅ ꯂꯨꯞꯄ ꯐꯥꯎꯕꯗ ꯀꯔꯤꯒꯤ ꯉꯁꯤ ꯋꯥꯍꯩ ꯑꯃꯐꯥꯎ ꯍꯥꯏꯗꯅ ꯂꯩꯕꯅꯣ? ꯀꯔꯤꯒꯤ ꯈꯪꯖꯅꯗꯅ ꯁꯥꯅ ꯂꯩꯕꯅꯣ? ꯁꯤꯅꯤ ꯑꯩꯈꯣꯏ ꯃꯤꯌꯥꯝꯗ ꯌꯥꯝꯅ ꯄꯦꯟꯗꯕ ꯑꯃꯁꯨꯡ ꯃꯅꯨꯡꯗ ꯏꯊꯟꯇ ꯍꯪꯖꯔꯤꯁꯦ꯫ ꯃꯤꯌꯥꯝ ꯂꯣꯏ ꯐꯥꯎꯔꯝꯒꯅꯤ ꯃꯁꯦ, ꯑꯩ ꯈꯛꯇ ꯅꯠꯇꯦ꯫ ꯃꯔꯨꯑꯣꯏꯅ ꯉꯁꯥꯏ ꯏꯅꯥꯎ ꯕ꯭ꯔꯨꯁꯅ ꯊꯝꯕꯤꯕꯗꯣ, ꯂꯥꯏꯔꯤꯛ ꯍꯥꯏꯕꯁꯦ, ꯁꯤ ꯌꯥꯝ ꯄꯋꯥꯔ ꯌꯥꯝ ꯀꯟꯕ, ꯄꯋꯥꯔ ꯌꯥꯝꯅ ꯂꯩꯕ ꯁꯛꯇꯤ ꯑꯩꯈꯣꯏꯒꯤ ꯈꯨꯠꯂꯥꯏꯅꯦꯕ꯫ ꯂꯥꯏꯔꯤꯛ ꯍꯩꯕ ꯍꯩꯇꯕ ꯂꯨꯆꯤꯡꯕ ꯑꯣꯏꯊꯣꯛꯈ꯭ꯔꯦ꯫ ꯄꯣꯂꯤꯇꯤꯁꯤꯌꯥꯟ ꯑꯣꯏꯕ ꯃꯇꯝꯗ ꯀ꯭ꯋꯥꯂꯤꯐꯤꯀꯦꯁꯟ ꯂꯩꯇꯦ꯫ MBBS ꯑꯃ ꯇꯝꯒꯦ ꯍꯥꯏ ꯇꯥꯔꯗꯤ ꯃꯥꯒꯤ MBBSꯁꯤ ꯁꯥꯏꯟꯁ ꯁ꯭ꯇ꯭ꯔꯤꯝ, ꯃꯥꯒꯤ ꯁꯥꯏꯟꯁ ꯑꯣꯏꯕ, ꯃꯥꯒꯤ ꯁꯕꯖꯦꯛꯁꯤ ꯂꯧꯕ ꯍꯥꯏꯅ ꯂꯩꯕ, ꯑꯗꯨꯃꯥꯏꯅ ꯅꯠꯇꯦꯕ ꯔꯥꯖꯅꯤꯇꯤ ꯇꯧꯔꯤꯕꯁꯤꯡꯁꯤꯗꯤ꯫ ꯄꯣꯂꯤꯇꯤꯁꯤꯌꯥꯟ ꯑꯣꯏꯒꯦ ꯍꯥꯏ ꯇꯥꯔꯒꯗꯤ ꯃꯥ ꯁꯕꯖꯦꯛꯁꯤ ꯄꯥꯁ ꯇꯧꯒꯗꯕꯅꯤ, ꯁꯣꯁꯤꯌꯦꯜ ꯁꯥꯏꯟꯁꯇ ꯁꯤ ꯈꯪꯒꯗꯕꯅꯤ, ꯁꯣꯁꯤꯌꯣꯂꯣꯖꯤꯗ ꯃꯥꯒꯤ ꯗꯤꯒ꯭ꯔꯤꯁꯤꯐꯥꯎ ꯂꯩꯒꯗꯕꯅꯤ ꯍꯥꯏꯕ ꯂꯩꯇꯦꯕ꯫ ꯀ꯭ꯂꯥꯁ 8 ꯄꯥꯁ ꯇꯧꯗꯕ ꯑꯃꯁꯨ ꯑꯗꯨꯝ ꯂꯦꯞꯄ ꯌꯥꯏꯑꯕ ꯚꯣꯠ ꯂꯦꯞꯄ ꯍꯥꯏꯁꯤꯗꯤ꯫ ꯑꯗꯨꯅ ꯃꯔꯝ ꯑꯣꯏꯔꯀꯥꯟꯗ ꯀꯣꯟꯁꯇꯤꯇ꯭ꯌꯨꯁꯟ ꯑꯗꯨꯒ ꯂꯣ ꯍꯥꯏꯕꯁꯦ ꯈꯪꯍꯧꯗ꯭ꯔꯦꯕ ꯃꯣꯏꯗ꯫ ꯈꯪꯗꯕꯅ ꯃꯔꯝ ꯑꯣꯏꯔꯀꯥꯟꯗ ꯑꯩꯒꯤ ꯏꯔꯝꯗꯝ ꯁꯤꯗꯩꯁꯤꯗ ꯇꯧꯔꯣꯏꯗꯕ ꯊꯕꯛ, ꯊꯣꯛꯑꯣꯏꯗꯕ ꯊꯧꯗꯣꯛ, ꯌꯦꯡꯍꯩꯗꯕ, ꯃꯤꯠꯇ ꯄꯤ ꯇꯥꯒꯗꯕ, ꯊꯃꯣꯏ ꯀꯥꯏꯒꯗꯕ ꯊꯕꯛꯁꯦ ꯂꯤꯁꯤꯡ ꯂꯤꯁꯤꯡ ꯊꯣꯛꯂꯛꯑꯐꯥꯎꯗ ꯉꯁꯤ ꯀꯔꯤꯒꯤ ꯌꯥꯝꯅ ꯑꯊꯨꯕꯗ ꯀꯔꯤꯒꯤ ꯑꯦꯛꯁꯟ ꯂꯧꯈꯠꯄ ꯉꯝꯗꯕꯅꯣ ꯁꯤꯅꯤ ꯑꯩꯈꯣꯏꯅ ꯈꯪꯅꯤꯡꯉꯤꯁꯦ꯫ ꯉꯔꯥꯡ ꯅꯍꯥꯟ ꯑꯩꯈꯣꯏꯒꯤ ꯁꯤ ꯅꯥꯒꯥꯒꯤ ꯏꯆꯤꯟ ꯏꯅꯥꯎꯁꯤꯡ ꯌꯦꯡꯉꯨ, ꯂꯣꯏ ꯎꯕꯤꯔꯝꯃꯅꯤ ꯃꯌꯥꯝ ꯐꯣꯟꯗ꯫ ꯐꯠꯇꯕ ꯇꯧꯕꯅ ꯐꯠꯇꯕꯒꯤ ꯐꯣꯟ ꯐꯪꯖꯅꯤ ꯍꯥꯏꯕ ꯗꯥꯏꯂꯣꯛꯇꯨꯅꯗꯤ ꯌꯥꯔꯣꯏꯕ, ꯋꯥꯍꯩꯗꯨꯅ ꯌꯥꯔꯣꯏ꯫ ꯃꯦ 3ꯗꯒꯤ 2023ꯗꯒꯤ ꯁꯤꯒꯤ ꯃꯔꯛꯁꯤꯗ ꯃꯩꯇꯩ ꯀꯌꯥ ꯍꯥꯠꯈ꯭ꯔꯦ, ꯅꯍꯥ ꯀꯌꯥ ꯍꯥꯠꯈ꯭ꯔꯦ? ꯇꯧꯔꯛꯏꯕ ꯇꯥꯔꯒꯦꯠꯁꯤꯁꯨ ꯍꯧꯖꯤꯛꯀꯤ ꯃꯈꯣꯏꯅ ꯈꯨꯠꯂꯥꯏ ꯑꯣꯏꯅ ꯁꯤꯖꯤꯟꯅꯔꯤꯕ ꯍꯥꯏꯇꯥꯔꯦ, ꯈꯨꯠꯂꯥꯏ ꯑꯣꯏꯅ ꯁꯤꯖꯤꯟꯅꯔꯒ ꯊꯥꯗꯣꯔꯛꯏꯕꯁꯤꯡꯁꯤꯅ ꯍꯥꯠꯄꯁꯤ ꯀꯅꯥ ꯇꯥꯔꯒꯦꯠ ꯇꯧꯕꯅꯣ? ꯑꯩꯈꯣꯏꯒꯤ ꯅꯍꯥꯁꯤꯡꯗ ꯇꯧꯋꯦꯕ꯫ ꯃꯌꯥꯝ ꯁꯨꯝ ꯌꯦꯡꯕꯤꯌꯣꯕ꯫ ꯍꯅꯨꯕ ꯆꯠꯄ ꯉꯝꯗꯕ ꯆꯍꯤ 80 ꯁꯨꯕ ꯍꯥꯠꯇꯦꯕ꯫ ꯐꯃꯨꯡꯗ ꯇꯥꯔꯒ ꯂꯩꯕ ꯕꯨꯙꯤ ꯂꯧꯁꯤꯡ ꯃꯥꯡꯉꯕ ꯑꯍꯜ ꯑꯝꯇ ꯄꯨꯊꯣꯛꯑ ꯍꯥꯠꯇꯦꯕ꯫ ꯃꯩꯇꯩꯁꯤꯡꯒꯤ ꯍꯥꯠꯂꯤꯕ ꯃꯌꯥꯝ ꯅꯍꯥ ꯉꯥꯛꯇꯅꯤ, ꯇꯨꯡꯒꯤ ꯌꯨꯝꯕꯤꯔꯦꯜ ꯑꯣꯏꯔꯛꯀꯗꯕ ꯃꯌꯥꯝ꯫ ꯉꯔꯥꯡ ꯅꯍꯥꯟ ꯁꯤꯔꯤꯁꯨ ꯅꯍꯥ ꯉꯥꯛꯇꯅꯤ꯫ ꯃꯈꯣꯏꯅ ꯇꯨꯡꯒꯤ ꯖꯦꯅꯦꯔꯦꯁꯟꯁꯤꯒꯤꯗꯃꯛꯇ ꯃꯣꯏꯅ ꯂꯦꯞꯄꯛꯀꯗꯕ ꯄꯤꯂꯔꯁꯦ ꯃꯈꯣꯡ ꯊꯦꯡꯅ ꯊꯦꯡꯅ ꯇꯥꯔꯒꯦꯠ ꯑꯃꯒ ꯌꯥꯎꯅ ꯇꯧꯔꯕ꯭ꯔꯥ ꯍꯥꯏꯕꯁꯤꯅꯦꯕ ꯑꯩꯈꯣꯏꯅ ꯆꯤꯡꯅꯔꯤꯁꯦ꯫ ꯑꯣꯏꯁꯨ ꯑꯣꯏꯗꯣꯏꯅꯤ, ꯑꯣꯏꯁꯨ ꯑꯣꯏꯗꯣꯏꯅꯤ꯫ ꯑꯗꯨꯅ ꯃꯔꯨ ꯑꯣꯏꯅꯗꯤ ꯂꯩꯕꯥꯛ ꯃꯔꯥ ꯇꯞꯄ, ꯏꯪꯕ ꯇꯞꯄ ꯁꯤ ꯂꯩꯅꯕꯒꯤꯗꯃꯛꯇ ꯑꯩꯈꯣꯏ ꯄꯨꯝꯅꯃꯛꯀꯤꯅꯤ ꯍꯥꯏꯅ ꯊꯥꯔꯤꯕ ꯃꯤꯍꯨꯠꯁꯤꯡꯅ, ꯂꯨꯆꯤꯡꯕꯗꯨꯅ, ꯂꯤꯗꯔꯗꯨꯅ, ꯂꯤꯗꯔꯗꯨꯒꯤ ꯃꯊꯪꯗ ꯂꯩꯕ ꯃꯌꯥꯝꯗꯨꯅ ꯌꯥꯝꯅ ꯁꯦꯟꯁꯤꯇꯤꯞ ꯑꯣꯏꯅ ꯀꯔꯤꯒꯤ ꯊꯧꯅꯥ ꯂꯩꯅ ꯍꯥꯏꯕ ꯉꯝꯗꯕꯅꯣ ꯁꯤꯅꯤ꯫ ꯃꯩ ꯆꯥꯛꯇꯅ, ꯁꯤꯗꯅ, ꯅꯥꯗꯅ, ꯅꯨꯄꯤ ꯑꯣꯏꯕꯤꯒꯤ ꯏꯖꯠ ꯇꯦꯝꯁꯤꯡꯅꯗꯅ, ꯇꯧꯔꯣꯏꯗꯕ ꯃꯌꯥꯝ ꯃꯤꯠꯃꯥꯡꯗ ꯎꯗꯅ, ꯁꯤꯒꯤ ꯐꯤꯕꯝꯁꯤꯗꯒꯤ ꯍꯦꯟꯅ ꯁꯤ ꯄ꯭ꯔꯤꯊꯤꯕꯤꯗ ꯄꯤꯛꯈ꯭ꯔꯕ ꯖꯒꯥꯁꯤ, ꯄꯤꯛꯈ꯭ꯔꯕ ꯂꯝꯗꯝꯁꯤꯗ ꯊꯣꯛꯏꯕꯁꯤꯕꯨ ꯃꯣꯏ ꯀꯔꯤꯒꯤ ꯈꯪꯖꯅꯗꯅ ꯂꯩꯕꯅꯣ ꯁꯤꯅꯤ꯫ ꯇꯁꯦꯡꯅ ꯃꯔꯩꯕꯥꯛ ꯅꯨꯡꯁꯤꯕ ꯇꯥꯔꯒꯗꯤ ꯐꯝ ꯊꯥꯗꯣꯛ ꯉꯝꯒꯗꯕꯅꯤ, ꯇꯣꯛꯊꯣꯛꯀꯗꯕꯅꯤ꯫ ꯀꯔꯤꯒꯤ ꯊꯥꯗꯣꯛꯇꯅ ꯁꯨꯝ ꯀꯩꯅꯣꯝ ꯊꯣꯛꯄꯒꯤꯁꯨ, ꯑꯁ꯭ꯋꯥꯏꯗ ꯀꯔꯤꯒꯨꯝꯕ ꯑꯃ ꯊꯣꯛꯄꯒꯤꯁꯨ ꯆꯦꯟ ꯆꯦꯟꯗꯅ, ꯑꯁꯣꯝꯗ ꯆꯦꯟ ꯆꯦꯟꯗꯅ ꯀꯔꯤꯒꯤ ꯌꯥꯊꯪ ꯉꯥꯏꯔꯤꯒꯦ? ꯀꯔꯤꯒꯤ ꯌꯥꯊꯪ ꯉꯥꯏꯗꯣꯏꯅꯣ? ꯉꯔꯥꯡ ꯅꯍꯥꯟ ꯅꯥꯒꯥꯒꯤ ꯊꯣꯛꯈ꯭ꯔꯦ, ꯃꯊꯪꯗ ꯀꯅꯥ ꯊꯣꯛꯂꯛꯀꯗꯣꯏꯕ ꯑꯃꯨꯛ? ꯃꯊꯪꯗ ꯀꯅꯥꯗ ꯑꯃꯨꯛ ꯊꯣꯛꯂꯛꯀꯗꯧꯔꯤ? ꯁꯦ ꯈꯨꯗꯝ ꯑꯣꯏꯅ ꯑꯃ ꯍꯥꯏꯖꯒꯦ ꯃꯌꯥꯝ꯫ ꯏꯃꯨꯡ ꯃꯅꯨꯡꯗ ꯃꯃꯥ ꯃꯄꯥꯒꯤ ꯃꯃꯥꯡꯗ ꯐꯥꯎꯗ ꯑꯄꯤꯛꯄ ꯑꯉꯥꯡꯁꯤꯡꯁꯤ ꯈꯠꯅꯕꯁꯤ ꯎꯍꯟꯅꯗꯦꯕ꯫ ꯑꯄꯤꯛꯄ ꯍꯥꯏꯗꯤ ꯏꯆꯥꯁꯤꯡ ꯍꯥꯏꯇꯥꯔꯦ, ꯂꯩꯔꯤꯕꯁꯤꯡ ꯑꯉꯥꯡ ꯉꯥꯛꯇꯅꯤ꯫ ꯃꯣꯏꯒꯤ ꯃꯀꯣꯛꯇ ꯀꯩꯁꯨ ꯍꯧꯖꯤꯛ ꯐꯠꯇꯕ ꯍꯥꯏꯕꯁꯤ ꯈꯪꯖꯄꯣꯟꯇꯦ꯫ ꯃꯍꯩ ꯇꯝꯖꯔꯤꯕꯅꯤ, ꯌꯥꯝ ꯄꯤꯛꯏꯕꯅꯤ꯫ ꯃꯣꯏꯒꯤ ꯕ꯭ꯔꯦꯟꯁꯤꯗꯤ ꯌꯥꯝ ꯁꯥꯔꯞ ꯑꯣꯏꯔꯤꯕ, ꯑꯗꯨꯒ ꯌꯥꯝꯅ ꯃꯌꯦꯛ ꯂꯥꯅ ꯂꯩꯔꯤꯕ ꯁꯤꯗꯩꯁꯤꯗ ꯍꯧꯖꯤꯛ ꯑꯣꯏꯔꯤꯕ ꯐꯤꯕꯝꯁꯤꯡꯁꯤ ꯎꯔꯤꯅꯦꯕ, ꯃꯣꯏ ꯅꯨꯡꯇꯤꯒꯤ ꯎꯔꯤꯅꯤ, ꯇꯥꯔꯤꯅꯤ, ꯈꯪꯉꯤꯅꯦꯕ꯫ ꯄꯤꯛꯈ꯭ꯔꯕ ꯐꯦꯃꯤꯂꯤ ꯑꯃꯗ ꯃꯃꯥꯒ ꯃꯄꯥꯒ ꯏꯃꯨꯡ ꯃꯅꯨꯡ ꯈꯠꯅꯕ ꯐꯥꯎꯗ ꯑꯄꯤꯛꯄ ꯑꯉꯥꯡꯒꯤ ꯃꯃꯤꯠꯇ ꯎꯍꯟꯒꯅꯨꯅ ꯍꯥꯏꯅꯗꯅ ꯂꯩꯔꯤꯕꯁꯤꯗ, ꯑꯩꯈꯣꯏꯒꯤꯗꯤ ꯁꯤ ꯅꯍꯥ ꯃꯌꯥꯝ ꯍꯧꯒꯠꯂꯛꯏꯕ ꯁꯥꯇ꯭ꯔ ꯁꯥꯇ꯭ꯔꯤ, ꯌꯨꯠꯁꯤꯡꯁꯤꯒꯤ ꯃꯃꯥꯡꯁꯤꯗ ꯇꯧꯔꯣꯏꯗꯕ ꯊꯕꯛ, ꯍꯥꯠꯂꯣꯏꯗꯕ ꯃꯤꯍꯥꯠ, ꯅꯨꯄꯤꯗ ꯆꯠꯂꯣꯏꯗꯕ ꯂꯝꯆꯠ, ꯁꯤꯒꯤ ꯐꯤꯕꯝꯁꯤ ꯌꯧꯔꯁꯤꯐꯥꯎꯗ ꯑꯩꯈꯣꯏꯒꯤ ꯂꯨꯆꯤꯡꯕꯁꯤꯡ ꯀꯩꯗꯧ ꯂꯩꯒꯦ ꯁꯤꯅꯤ꯫ ꯌꯣꯡꯅ ꯇꯟ ꯌꯦꯟꯕ ꯍꯥꯏꯗꯨꯅꯦꯕ, ꯁꯦꯡꯅ ꯍꯥꯏꯔꯕꯗ, ꯑꯉꯥꯡ ꯑꯣꯏꯔꯤꯉꯩꯗ ꯑꯩꯈꯣꯏꯅ ꯇꯝꯃꯛꯄꯗꯣ꯫ ꯌꯣꯡꯅ ꯇꯟ ꯌꯦꯟꯕ, ꯐꯂꯥ ꯑꯃ ꯄꯥꯏꯔꯒ, ꯌꯣꯡꯅ ꯃꯌꯥꯏꯗ ꯂꯦꯞꯄꯒ ꯅꯥꯀꯟꯗ ꯍꯧꯗꯣꯡ ꯑꯅꯤ ꯐꯝꯍꯜꯂꯒ ꯐꯂꯥꯗꯨ ꯁꯣꯝꯗ ꯑꯃꯨꯛ ꯍꯥꯞꯄ, ꯁꯣꯝꯗ ꯑꯃꯨꯛ ꯍꯥꯞꯄ ꯇꯧꯔꯒ ꯁꯥꯟꯅꯕꯗꯣ꯫ ꯌꯣꯡꯅ ꯇꯟ ꯌꯦꯟꯕꯅꯦꯕ ꯍꯧꯖꯤꯛ ꯑꯩꯈꯣꯏ ꯂꯩꯕꯥꯛꯁꯤꯗ, ꯑꯩꯈꯣꯏꯒꯤ ꯏꯔꯝꯁꯤꯗ ꯇꯧꯔꯤꯁꯦ꯫ ꯌꯣꯡꯅ ꯇꯟ ꯌꯦꯟ ꯁꯥꯟꯅꯔꯤꯅꯦꯕ, ꯑꯩꯈꯣꯏꯅ ꯁꯨꯝ ꯌꯦꯡꯉꯤꯅꯦꯕ, ꯁꯣꯝꯅ ꯑꯃꯨꯛ ꯍꯦꯟ, ꯁꯣꯝꯅ ꯍꯦꯟ ꯇꯧꯕꯗꯣ꯫ ꯑꯗꯨꯅꯤ ꯇꯧꯔꯤꯁꯦ꯫ ꯃꯁꯤꯁꯦ ꯑꯗꯨꯝ ꯁꯦꯡꯅ ꯍꯥꯏꯔꯕꯅꯦ, ꯁꯨꯝ ꯈꯪꯖꯕꯗ ꯍꯥꯏꯇꯥꯔꯦ꯫ ꯑꯗꯨꯅ ꯊꯣꯛꯂꯛꯏꯕ ꯊꯧꯗꯣꯛꯁꯤꯒꯤ ꯃꯇꯨꯡ ꯏꯟꯅ ꯑꯩꯈꯣꯏ ꯂꯨꯆꯤꯡꯕꯁꯤꯡꯅ ꯃꯁꯤ ꯂꯣꯒꯤ ꯑꯣꯏꯕ ꯈꯣꯡꯊꯥꯡ, ꯂꯣꯒꯤ ꯑꯣꯏꯕ ꯃꯈꯣꯏ ꯆꯪꯁꯤꯟꯐꯝ ꯊꯣꯛꯄ ꯆꯪꯁꯤꯟꯗꯦ꯫ ꯀꯣꯟꯁꯇꯤꯇ꯭ꯌꯨꯁꯟ ꯈꯪꯗꯦ꯫ ꯀꯣꯟꯁꯇꯤꯇ꯭ꯌꯨꯁꯟ ꯈꯪꯗꯕꯗꯨꯅ ꯃꯔꯝ ꯑꯣꯏꯔꯀꯥꯟꯗ ꯑꯥꯔꯇꯤꯀꯜ ꯑꯗꯨ ꯑꯗꯨ ꯂꯩ, ꯁꯤ ꯇꯧꯔꯒꯗꯤ ꯁꯤ ꯇꯧꯕ ꯌꯥꯏ, ꯃꯁꯤ ꯉꯥꯛꯊꯣꯛꯄ ꯌꯥꯏ, ꯃꯁꯤ ꯑꯦꯛꯁꯟ ꯂꯧꯕ ꯌꯥꯏ ꯍꯥꯏꯕ ꯄꯣꯠꯇꯨ ꯇꯣꯛꯊꯣꯛꯈ꯭ꯔꯦꯕ ꯍꯧꯖꯤꯛꯇꯤ꯫ ꯍꯣꯔꯦꯟ ꯅꯨꯡꯗꯥꯡ ꯍꯦꯛꯇ ꯑꯁ꯭ꯋꯥꯏꯗ ꯏꯝꯐꯥꯜ ꯑꯦꯔꯤꯌꯥ ꯃꯅꯨꯡ ꯑꯃꯗ ꯑꯩꯈꯣꯏ ꯀꯔꯤꯒꯨꯝꯕ ꯄꯦꯟꯗꯕꯒꯤ ꯈꯣꯜꯂꯥꯎ ꯑꯃ ꯂꯥꯎꯕꯒꯤ ꯑꯩꯈꯣꯏ ꯅꯍꯥꯁꯤꯡ ꯅꯠꯇ꯭ꯔꯒ ꯏꯃꯥ ꯏꯕꯦꯟꯁꯤꯡ ꯆꯠꯀꯦꯕ, ꯑꯗꯨꯗ ꯆꯦꯟꯊꯣꯔꯛꯀꯗꯕ, ꯑꯩꯈꯣꯏꯕꯨ ꯐꯨꯅꯕ ꯆꯦꯟꯊꯣꯔꯛꯀꯗꯕ ꯃꯤ ꯃꯌꯥꯝꯗꯤ ꯆꯠꯂꯤꯕ ꯔꯦꯂꯤ ꯆꯠꯂꯤꯕ ꯃꯤꯗꯨꯗꯒꯤ ꯊꯣꯛꯂꯛꯏꯕ ꯁꯦꯀ꯭ꯌꯨꯔꯤꯇꯤꯗꯨꯅ ꯍꯦꯟꯒꯅꯦꯕ꯫ ꯁꯤꯒꯨꯝꯕ ꯂꯩꯕꯥꯛꯁꯤꯗ ꯑꯩꯈꯣꯏꯅ ꯀꯃꯥꯏꯅ ꯍꯤꯡꯒꯗꯒꯦ, ꯑꯩꯒꯤ ꯇꯨꯡꯒꯤ ꯏꯆꯥꯁꯤꯡ ꯖꯦꯅꯦꯔꯦꯁꯟꯁꯦ ꯀꯃꯥꯏꯅ ꯊꯝꯃꯝꯒꯗꯒꯦꯁꯦ ꯍꯧꯖꯤꯛ ꯍꯧꯖꯤꯛ ꯂꯩꯔꯤꯕ ꯑꯩꯈꯣꯏꯅ ꯏꯆꯥꯁꯤꯡꯁꯤꯒꯤ ꯍꯌꯦꯡ ꯇꯪꯗꯨ ꯂꯩꯇꯥꯅ ꯃꯌꯦꯛ ꯁꯦꯡꯕ ꯄꯨꯟꯁꯤ ꯑꯃꯗ ꯍꯤꯡꯍꯧꯅꯕꯒꯤꯗꯃꯛꯇ ꯌꯥꯝꯅ ꯊꯃꯣꯏ ꯁꯦꯡꯅ ꯑꯩꯈꯣꯏꯒꯤ ꯇꯣꯉꯥꯟ ꯇꯣꯉꯥꯟꯕ ꯂꯨꯞꯀꯤ ꯂꯨꯆꯤꯡꯕꯁꯤꯡ ꯑꯗꯨꯒ ꯑꯩꯈꯣꯏꯒꯤ ꯂꯤꯗꯔꯁꯤꯡꯁꯤ ꯄꯨꯟꯁꯤꯟꯃꯤꯟꯅꯔꯀꯥꯟꯗ ꯈꯦꯠꯅꯕ ꯍꯥꯏꯕ ꯂꯩꯇꯅ ꯊꯃꯣꯏ ꯑꯅꯤꯁꯤ ꯆꯞ ꯃꯥꯟꯅꯅ ꯑꯩꯒꯤ ꯑꯄꯦꯟꯕ ꯄꯦꯟꯗꯕ ꯇꯧꯍꯟꯅꯤꯡꯕ ꯈꯨꯗꯤꯡꯃꯛꯁꯦ ꯄꯨꯊꯣꯛꯅꯔꯀꯥꯟꯗ ꯑꯩꯒꯤ ꯇꯨꯡꯒꯤ ꯌꯨꯝꯕꯤꯔꯦꯟꯁꯤꯡ ꯀꯜꯂꯝꯁꯤ, ꯏꯃꯥ ꯂꯩꯕꯥꯛꯁꯤ ꯀꯜꯂꯝꯁꯤ ꯍꯥꯏꯔꯒꯗꯤ ꯃꯁꯤ ꯆꯪꯉꯦꯕ꯫ ꯅꯠꯇ꯭ꯔꯒꯗꯤ ꯃꯩꯇꯩꯁꯨ ꯃꯩꯇꯩꯒꯤ ꯊꯣꯛꯄ, ꯑꯩꯈꯣꯏꯅ ꯁꯣꯝꯗ ꯑꯩꯈꯣꯏ ꯃꯩꯇꯩ ꯀꯥꯡꯂꯨꯞꯀꯤꯁꯨ ꯃꯩꯇꯩꯒꯤ, ꯑꯗꯒꯤ ꯁꯣꯝꯗ ꯅꯥꯒꯥ ꯀꯥꯡꯂꯨꯞꯀꯤꯁꯨ ꯅꯥꯒꯥꯒꯤ, ꯑꯗꯒꯤ ꯃꯩꯇꯩ ꯄꯥꯉꯜ ꯀꯥꯡꯕꯨꯒꯤꯁꯨ ꯃꯩꯇꯩ ꯄꯥꯉꯜꯒꯤ, ꯑꯩꯒꯤ ꯑꯩꯒꯤ ꯄ꯭ꯂꯣꯠ ꯁꯨꯝ ꯁꯥꯒꯠꯅꯔꯒ ꯆꯠꯂꯒꯗꯤ ꯑꯩꯈꯣꯏ ꯄꯨꯟꯁꯤꯟꯅꯕ ꯍꯥꯏꯕꯁꯤ ꯑꯣꯏꯔꯣꯏꯕ꯫ ꯄꯨꯟꯁꯤꯟꯅꯕ ꯍꯥꯏꯕꯁꯤ ꯑꯣꯏꯗ꯭ꯔꯀꯥꯟꯗ ꯑꯩꯈꯣꯏꯒꯤ ꯋꯤꯛ ꯄꯣꯏꯟꯠꯁꯦ ꯀꯗꯥꯏ ꯎꯔꯀꯥꯟꯗ ꯑꯃꯨꯛ ꯀꯃꯥꯏꯅ ꯇꯧꯒꯅꯤ, ꯀꯗꯥꯏꯋꯥꯏꯗ ꯁꯤꯡꯆꯦꯞ ꯊꯥꯒꯗꯒꯦꯁꯦ ꯑꯃꯨꯛ ꯊꯣꯛꯂꯛꯀꯅꯦꯕ꯫ ꯃꯔꯨ ꯑꯣꯏꯔꯤꯗꯤ ꯁꯤꯡꯆꯦꯞ ꯊꯥꯕ ꯃꯔꯛꯁꯤꯗ ꯁꯤ ꯑꯩꯈꯣꯏ ꯌꯥꯝ ꯃꯨꯟꯅ ꯈꯪꯒꯗꯕꯅꯦꯕ, ꯑꯉꯥꯡꯁꯤꯡ, ꯏꯆꯥꯁꯤꯡ, ꯁ꯭ꯇꯨꯗꯦꯟꯠꯁꯤꯡ꯫ ꯆꯨꯝꯅ ꯈꯛꯀꯤ ꯂꯥꯏꯔꯤꯛ ꯇꯝꯕꯗꯨ ꯅꯠꯇꯕ, ꯅꯣꯂꯦꯖ ꯇꯥꯟꯕꯒꯤ ꯂꯥꯏꯔꯤꯛ ꯇꯝꯕꯗꯨ ꯈꯛꯇ ꯅꯠꯇꯕ, ꯍꯧꯖꯤꯛ ꯅꯈꯣꯏ ꯑꯐ ꯐꯠꯇ, ꯑꯍꯥꯎꯕ ꯍꯥꯎꯇꯕ, ꯐꯖꯕ ꯍꯥꯏꯕꯁꯤ ꯈꯖꯤꯛ ꯈꯖꯤꯛ ꯈꯪꯉꯛꯑꯕꯅꯤꯅ, ꯑꯩꯒꯤ ꯇꯝꯖꯔꯤꯕ ꯏꯍꯩ, ꯁ꯭ꯀꯨꯜꯒꯤ ꯇꯝꯃꯤꯕ ꯑꯩꯒꯤ ꯂꯥꯏꯔꯤꯛꯁꯤ ꯅꯠꯇꯕꯗ, ꯍꯦꯟꯅ ꯃꯊꯛ ꯊꯣꯡꯕꯗ ꯑꯣꯏꯔꯒꯁꯨ, ꯑꯣꯖꯥꯁꯤꯡꯅ ꯑꯣꯏꯔꯒꯁꯨ, ꯑꯩꯒꯤ ꯍꯤꯁꯇ꯭ꯔꯤ ꯍꯧꯔꯛꯐꯝ, ꯑꯩꯒꯤ ꯂꯣꯟ, ꯑꯩꯒꯤ ꯃꯌꯦꯛ, ꯑꯩꯒꯤ ꯙꯔꯃ, ꯑꯩꯒꯤ ꯆꯠꯅꯕꯤ ꯍꯥꯏꯕꯁꯦ ꯈꯖꯤꯛ ꯈꯖꯤꯛ ꯍꯥꯞꯄꯤꯔꯀꯥꯟꯗ ꯑꯉꯥꯡꯁꯤꯡꯁꯤꯅ ꯃꯥꯒꯤ ꯃꯄꯨꯡ ꯐꯥꯅ ꯁ꯭ꯀꯨꯜꯁꯤꯗ ꯂꯩꯔꯒ ꯊꯣꯛꯇ꯭ꯔꯤ ꯐꯥꯎꯗꯤ ꯑꯣꯖꯥꯁꯤꯡꯅꯁꯨ ꯃꯁꯤꯒꯨꯝꯕꯁꯦ ꯃꯇꯦꯛ ꯃꯇꯦꯛ ꯑꯩꯈꯣꯏꯒꯤ ꯃꯆꯥ ꯃꯆꯥ ꯃꯇꯝ ꯈꯔ ꯀꯥꯏꯊꯣꯛꯄꯤꯔꯒꯁꯨ ꯇꯧꯍꯟꯖꯅꯤꯡꯉꯦꯕ꯫ ꯑꯗꯨꯅ ꯍꯧꯖꯤꯛ ꯑꯩꯈꯣꯏꯒꯤ ꯃꯅꯤꯄꯨꯔꯒꯤ ꯑꯣꯏꯔꯤꯕ ꯐꯤꯕꯝꯁꯤꯗ ꯍꯥꯏꯔꯒꯗꯤ ꯏꯆꯥꯁꯤꯡ ꯌꯣꯛꯄ ꯌꯥꯝ ꯂꯨꯏ꯫ ꯑꯉꯥꯡꯁꯤꯡꯒꯤ ꯃꯀꯣꯛꯇ ꯐꯠꯇꯕ ꯃꯃꯤꯁꯨ ꯌꯥꯝ ꯇꯥꯍꯜꯂꯒꯁꯨ ꯌꯥꯕ ꯅꯠꯇꯦ꯫ ꯑꯐꯕ ꯐꯠꯇꯕ ꯍꯥꯏꯕꯁꯤ ꯈꯥꯏꯗꯣꯛꯑꯀꯥꯟꯗ ꯑꯩꯈꯣꯏꯅ ꯑꯉꯥꯡꯁꯤꯡꯁꯤ ꯌꯣꯛꯅꯕ ꯍꯣꯠꯅꯔꯛꯄ ꯃꯇꯝꯗ, ꯁꯦꯝꯒꯠꯂꯛꯅꯕ ꯍꯣꯠꯅꯔꯛꯄ ꯃꯇꯝꯗ, ꯃꯃꯥ ꯃꯄꯥ ꯈꯛꯀꯤ ꯗꯥꯏꯇ ꯅꯠꯇꯅ ꯑꯣꯖꯥꯁꯤꯡꯒꯤ ꯗꯥꯏꯇ, ꯂꯣꯏꯅꯅ ꯂꯩꯕꯥꯛ ꯃꯤꯌꯥꯝꯒꯤ ꯂꯨꯆꯤꯡꯕꯁꯤꯡꯒꯤ ꯗꯥꯏꯇꯁꯤꯡꯁꯨ ꯌꯥꯝ ꯃꯔꯨ ꯑꯣꯏ ꯍꯥꯏꯕꯁꯤꯅꯦꯕ ꯑꯩꯅ ꯊꯝꯖꯅꯤꯡꯉꯤꯗꯤ꯫ ꯑꯩꯒꯤ ꯑꯩꯒꯤ ꯊꯣꯛꯄ, ꯃꯥꯅ ꯃꯥꯅ ꯊꯣꯛꯄ ꯍꯥꯏꯅ ꯍꯤꯡꯅꯕ ꯌꯥꯗꯕꯅꯤꯅ, ꯏꯃꯥ ꯂꯩꯕꯥꯛ ꯀꯟꯁꯤ ꯍꯥꯏꯔꯒꯗꯤ ꯊꯃꯣꯏ ꯑꯅꯤꯒꯤ ꯃꯔꯤꯁꯤ ꯌꯥꯝ ꯆꯦꯠꯅ ꯊꯝꯅꯕ ꯇꯥꯕ꯫ ꯊꯃꯣꯏ ꯁꯦꯡꯅ ꯁꯦꯡꯅ ꯍꯥꯏꯅꯔꯀꯥꯟꯗ ꯆꯠꯐꯝ ꯊꯣꯛꯄ ꯂꯝꯕꯤꯁꯦ ꯆꯨꯝꯅ ꯆꯨꯝꯅ ꯆꯠꯃꯤꯟꯅꯔꯀꯥꯟꯗ ꯑꯃꯒ ꯑꯃꯒ ꯈꯨꯠꯁꯝꯅꯔ ꯆꯠꯂꯤꯁꯦ ꯇꯠꯍꯟꯗꯕꯗ, ꯄꯥꯡꯅꯕ ꯌꯥꯕ ꯃꯇꯦꯡꯁꯦ ꯄꯥꯡꯅꯔꯀꯥꯟꯗ ꯑꯆꯧꯕ ꯑꯩꯈꯣꯏꯒꯤ ꯑꯄꯥꯝꯕ ꯑꯩꯈꯣꯏꯅ ꯑꯣꯏꯍꯟꯅꯤꯡꯉꯤꯕ ꯏꯃꯥ ꯂꯩꯕꯥꯛꯀꯤ ꯑꯣꯏꯕ ꯑꯁꯦꯡꯕ ꯃꯁꯛꯁꯦ ꯑꯣꯏꯔꯛꯅꯕ ꯍꯣꯠꯅꯕꯗ ꯑꯩꯈꯣꯏ ꯀꯥꯡꯂꯨꯞ ꯈꯨꯗꯤꯡꯃꯛꯀꯤꯁꯨ ꯑꯆꯧꯕ ꯊꯧꯗꯥꯡ ꯂꯩ ꯍꯥꯏꯕꯁꯤꯃ ꯊꯝꯖꯒꯦ꯫ ꯃꯔꯨꯑꯣꯏꯅ ꯑꯩ ꯌꯥꯝ ꯁꯥꯡꯅꯁꯨ ꯍꯥꯏꯖꯔꯔꯣꯏꯒꯦ꯫ ꯏꯃꯥ ꯂꯩꯕꯥꯛꯁꯤ ꯏꯪ ꯇꯞꯄ, ꯃꯔꯥ ꯇꯞꯄ, ꯑꯩꯒꯤ ꯅꯍꯥꯔꯣꯟ, ꯑꯩꯒꯤ ꯍꯧꯒꯠꯂꯛꯏꯕ ꯁꯥꯇ꯭ꯔ ꯁꯥꯇ꯭ꯔꯤ, ꯑꯩꯒꯤ ꯇꯨꯡꯒꯤ ꯖꯦꯅꯦꯔꯦꯁꯟꯁꯤꯒꯤꯗꯃꯛꯇ ꯑꯩꯈꯣꯏꯅ ꯍꯦꯟꯅ ꯑꯐꯕ ꯑꯃ ꯁꯦꯝꯒꯠꯁꯤ ꯍꯥꯏꯔꯒꯗꯤ ꯑꯩꯈꯣꯏꯒꯤ ꯍꯧꯖꯤꯛ ꯂꯩꯕꯤꯔꯤꯕ ꯂꯩꯕꯥꯛꯁꯤꯕꯨ ꯉꯥꯛꯄꯤꯔꯤꯕ ꯂꯨꯆꯤꯡꯕꯁꯤꯡ, ꯑꯩ ꯑꯃꯨꯛꯀꯁꯨ ꯍꯟꯅ ꯍꯥꯏꯖꯒꯦ, ꯑꯩꯈꯣꯏꯒꯤ ꯂꯨꯆꯤꯡꯕꯁꯤꯡ, ꯑꯩꯈꯣꯏꯒꯤ ꯂꯨꯆꯤꯡꯕꯁꯤꯡꯒꯤ ꯏꯃꯨꯡꯗ ꯊꯣꯛꯇꯦꯅ ꯊꯧꯗꯣꯛ ꯈꯨꯗꯤꯡꯃꯛ ꯏꯔꯥꯏ ꯂꯥꯏꯅ ꯂꯧꯊꯣꯛꯄꯗꯤ ꯂꯧꯕꯤꯒꯅꯨ꯫ ꯑꯩꯒꯤ ꯏꯃꯨꯡꯗ ꯊꯣꯛꯄ, ꯑꯩꯒꯤ ꯏꯆꯥꯃꯛꯇ ꯊꯣꯛꯄ, ꯑꯩꯒꯤ ꯏꯅꯥꯎꯃꯛꯇ ꯊꯣꯛꯄꯅꯦꯅ ꯈꯜꯂꯀꯥꯟꯗ, ꯀꯣꯟꯁꯇꯤꯇ꯭ꯌꯨꯁꯟ ꯑꯗꯨꯒ ꯂꯣ ꯑꯅꯤꯃꯛꯁꯤ ꯃꯨꯟꯅ ꯗꯥꯏꯖꯦꯁ ꯇꯧꯔꯀꯥꯟꯗ ꯀꯗꯥꯏꯋꯥꯏꯗ ꯂꯩꯕꯥꯛꯁꯤ ꯀꯟꯒꯗꯒꯦ ꯍꯥꯏꯕ ꯋꯥꯐꯝꯁꯤ ꯃꯣꯏꯅ ꯃꯐꯝ ꯆꯥꯅ ꯆꯥꯅ ꯊꯧꯅꯥ ꯂꯩꯅ ꯊꯣꯛꯑꯀꯥꯟꯗ, ꯃꯁꯤ ꯃꯣꯏꯅ ꯐꯤꯠ ꯇꯧꯔꯀꯥꯟꯗ, ꯊꯦꯡꯅꯔꯀꯥꯟꯗ ꯑꯩꯈꯣꯏꯒꯤ ꯂꯩꯕꯥꯛꯀꯤ ꯏꯪ ꯇꯞꯄꯁꯦ ꯂꯥꯛꯀꯅꯤ ꯍꯥꯏꯅ ꯑꯩ ꯊꯝꯖꯒꯦ꯫ ꯃꯁꯤ ꯍꯥꯏꯔꯤꯕ ꯃꯇꯥꯡꯁꯤ ꯇꯦꯟꯁꯤꯟꯖꯒꯦ꯫